ꯌꯦꯟ ꯂꯥꯕ ꯑꯃꯅ ꯈꯦꯕ ꯁꯨꯃꯥꯏꯅ ꯇꯧꯔꯒ ꯁꯨꯃꯥꯏꯅ ꯇꯧꯕꯗꯣ, ꯑꯗꯨꯒꯤ ꯃꯇꯥꯡꯗꯣ ꯇꯧꯕꯗ꯫ Hello guys, welcome back to my channel. ꯉꯁꯤ ꯃꯌꯥꯝꯒ ꯄꯨꯟꯅ ꯌꯦꯡꯃꯤꯟꯅꯒꯗꯧꯔꯤꯕ ꯚꯤꯗꯤꯑꯣꯁꯦ ꯌꯪꯁꯇꯔ ꯇꯦꯂꯦꯟ ꯀ꯭ꯂꯕ, ꯗꯥꯏꯔꯦꯛꯇꯔ ꯕꯤꯅꯟꯗꯒꯤ ꯃꯣꯏꯒꯤ ꯚꯤꯗꯤꯑꯣ ꯊꯥꯒꯠꯐꯝ ꯆꯦꯅꯦꯜꯗꯨꯅꯦ ꯑꯩꯅ ꯍꯧꯖꯤꯛ ꯄꯟꯖꯈ꯭ꯔꯤꯗꯣ꯫ ꯑꯗꯣ ꯁꯤꯒꯤ ꯃꯣꯏꯒꯤ ꯆꯦꯅꯦꯜꯁꯤꯗꯒꯤ ꯚꯤꯗꯤꯑꯣ ꯑꯃꯁꯨ ꯉꯁꯤ ꯌꯦꯡꯗꯣꯔꯦ ꯃꯌꯥꯝꯒ ꯄꯨꯟꯅ꯫ ꯑꯗꯣ ꯑꯩꯒꯤ ꯀꯃꯦꯟꯇ ꯁꯤꯒꯤꯁꯦ ꯑꯝꯇꯪ ꯔꯤꯌꯦꯛꯁꯟ ꯇꯧꯕꯤꯔꯛꯑꯣꯅ ꯑꯩꯉꯣꯟꯗ ꯍꯥꯏꯕꯤꯔꯛꯑꯦ, ꯌꯥꯝ ꯅꯨꯡꯉꯥꯏꯖꯩ꯫ ꯑꯗꯣ ꯚꯤꯗꯤꯑꯣꯁꯦ ꯁꯣꯡ "ꯆꯍꯤ ꯁꯨꯗꯅ ꯂꯩꯁꯥ ꯇꯝꯅꯤꯡꯂꯨꯅꯨ" ꯕꯤꯍꯥꯏꯟ ꯗ ꯁꯤꯟ꯫ ꯑꯗꯣ ꯚꯤꯗꯤꯑꯣꯁꯦ ꯑꯩ ꯌꯦꯡꯗ꯭ꯔꯤ꯫ ꯑꯗꯣ ꯀꯃꯥꯏꯅ ꯇꯧꯒꯦ ꯍꯥꯏꯕꯗꯣ ꯃꯌꯥꯝ ꯄꯨꯟꯅ ꯌꯦꯡꯃꯤꯟꯅꯁꯤ꯫ ꯅꯩꯔꯝꯗꯧ ꯃꯥꯜꯂꯦ ꯃꯁꯤ꯫ ꯍꯩꯁ꯫ ꯏꯅꯥꯎ, ꯉꯁꯤꯒꯤꯁꯤꯗꯤ ꯉꯍꯥꯟꯈꯩ ꯅꯝꯕ ꯑꯩꯈꯣꯏꯒꯤ ꯁꯥꯎꯠ ꯐꯤꯂꯝꯒꯤ ꯃꯌꯥꯝ ꯅꯝꯈ꯭ꯔꯦꯀꯣ꯫ ꯅꯪ ꯔꯥꯝ ꯆꯔꯟ ꯁꯥꯈ꯭ꯔꯕꯅꯤꯀꯣ꯫ ꯔꯥꯝ ꯆꯔꯟ ꯁꯥ ꯃꯇꯨꯡꯗ, ꯑꯗꯨ ꯂꯣꯏ ꯇꯣꯛꯈ꯭ꯔ ꯃꯇꯨꯡꯗ ꯍꯧꯖꯤꯛ ꯅꯝꯃꯛꯇꯣꯏꯁꯤꯅ ꯑꯩꯈꯣꯏꯒꯤ ꯅꯪꯁꯦ ꯑꯩꯈꯣꯏꯒꯤ ꯌꯥꯝꯅ ꯑꯩꯈꯣꯏꯒꯤ ꯍꯧꯖꯤꯛ ꯏꯟꯈꯠꯂꯛꯂꯤꯕ ꯅꯨꯄꯤ ꯃꯆꯥ, ꯑꯩꯈꯣꯏꯒꯤ ꯀ꯭ꯂꯥꯁ 7, 8ꯀꯤ ꯄꯥꯔꯇꯤꯁꯦ ꯍꯧꯖꯤꯛ ꯄꯣꯂꯣ ꯂꯣꯟ ꯄꯥꯏꯔꯒ ꯅꯨꯄꯥ ꯃꯊꯟꯇ ꯂꯩꯁꯥꯕꯤ ꯐꯥꯖꯔꯛꯇꯧ ꯂꯩꯔꯕ ꯂꯩꯁꯥꯕꯤꯗꯣ ꯅꯝꯗꯅ ꯐꯥꯗ ꯌꯥꯗꯦ ꯍꯥꯏꯕꯒꯤ ꯑꯩꯈꯣꯏ ꯃꯃꯤꯠ ꯃꯅꯥ ꯌꯦꯛꯁꯜꯂꯒ ꯅꯨꯄꯥ ꯀꯣꯏꯅꯅꯤꯡꯕꯒꯤ ꯋꯥꯈꯜ ꯑꯃ ꯇꯧꯕꯁꯦ꯫ ꯁꯤꯁꯤꯒꯤ ꯅꯪ ꯄꯥꯟꯕ ꯃꯤ ꯌꯥꯎꯔꯝꯃꯅꯤ ꯁꯤꯗꯤ꯫ ꯑꯗꯨꯗꯨꯒꯤ ꯁꯤꯁꯤ ꯃꯣꯏꯅ ꯃꯥꯡꯖꯒꯗꯧꯕꯗꯣ ꯈꯔꯗꯨꯒꯤ ꯈꯜꯂꯒ ꯇꯧꯕ ꯏꯁꯩꯅꯤꯀꯣ꯫ ꯁꯤ ꯏꯁꯩꯁꯦ ꯍꯦꯛ ꯌꯦꯡꯕꯗ ꯑꯩꯈꯣꯏ ꯇꯨꯝꯃ ꯂꯩꯔꯝꯕ ꯃꯤꯒꯁꯦ, ꯅꯨꯄꯤ ꯑꯉꯥꯡꯁꯦ ꯂꯣꯏ ꯌꯦꯡꯕꯉꯩꯁꯦ ꯃꯤꯀꯞ ꯕꯛ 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 ꯊꯣꯛꯄ꯫ ꯑꯗꯒꯤ ꯍꯅꯨꯕꯤ ꯅꯥꯔꯒ ꯑꯩꯈꯣꯏꯒꯤ ꯀꯨꯝ ꯂꯩꯅꯥ ꯑꯣꯏꯅ ꯅꯥꯔꯒ ꯂꯩꯕ ꯍꯅꯨꯕꯤꯒꯁꯦ ꯁꯤ ꯏꯁꯩꯁꯤꯗ, ꯑꯗꯩ ꯅꯪꯅ ꯑꯃꯨꯛ ꯑꯦꯛꯇꯤꯡ ꯇꯧꯁꯟꯗꯣꯏꯅꯤꯗꯅ ꯁꯤ ꯏꯁꯩꯁꯤꯒ꯫ ꯍꯅꯨꯕꯤꯒꯁꯦ ꯅꯥꯔꯒ ꯑꯩꯈꯣꯏꯒꯤ ꯁꯨꯡꯐ ꯅꯥ ꯐ ꯐꯠꯇꯕ ꯍꯅꯨꯕꯤꯒꯁꯦ ꯕꯛ ꯂꯥꯎ ꯐꯔꯒ, "ꯑꯁ, ꯀꯅꯥꯅꯣ ꯍꯧꯖꯤꯛ ꯁꯛꯏꯁꯦ ꯏꯁꯩꯁꯤꯒ? ꯅꯨꯄꯥꯁꯦ ꯀꯅꯥꯅꯣ?" ꯀꯥꯏꯅ ꯌꯦꯡꯅꯗꯣꯏꯅꯤꯀꯣ꯫ ꯑꯣꯀꯦ꯫ ꯅꯪ ꯑꯩꯅ ꯇꯥꯛꯂꯛꯄ ꯑꯦꯛꯇꯤꯡꯅꯤ, ꯅꯪ ꯐꯖꯅ ꯇꯧꯒꯗꯕꯅꯤ꯫ ꯑꯣꯀꯦ꯫ ꯑꯣꯀꯦ꯫ ꯂꯩꯔ ꯀꯩꯅꯣꯝ ꯆꯤꯜꯂꯤ꯫ ꯑꯥꯏ꯫ ꯑꯥꯏ꯫ ꯈꯨꯗꯩꯅꯦ ꯁꯦꯠꯂꯤꯁꯦ꯫ ꯔꯦꯗꯤ꯫ ꯍꯧꯔꯒꯦꯀꯣ꯫ ꯑꯗꯣ ꯁꯤꯗ ꯅꯌꯥꯝꯕꯅꯀꯣ, ꯁꯤ ꯏꯁꯩꯁꯤꯗꯀꯣ, ꯔꯦꯞ, ꯑꯩꯈꯣꯏꯒꯤ ꯀꯣꯛ ꯉꯥꯎꯕꯤ ꯔꯦꯞ ꯀꯣ꯫ ꯍꯦꯛꯇ ꯀꯣꯛꯁꯦ ꯍꯦꯛꯇ ꯑꯔꯩꯕꯒꯤ ꯉꯥꯎꯕꯤ, ꯏꯪꯂꯤꯁ ꯌꯥꯝ ꯍꯩꯕ, ꯑꯗꯨꯒ ꯑꯗꯥ ꯇꯣꯛꯈ꯭ꯔꯣ ꯌꯥꯔꯦ꯫ ꯁꯥꯏꯟꯇꯤꯁꯅꯐꯥꯎ ꯈꯪꯕꯖꯥꯠ ꯅꯠꯇꯦ ꯑꯩꯈꯣꯏ ꯂꯣꯟꯗꯤ꯫ ꯃꯩꯅꯤꯀꯣ꯫ ꯌꯥꯔꯦ꯫ ꯍꯧꯔꯁꯤ꯫ ꯍꯥꯔꯕ꯭ꯔꯥ? ꯂꯣꯛ ꯈꯨꯗꯣ, ꯂꯣꯛ ꯈꯨꯗꯣ ꯌꯥꯔꯦ꯫ ꯍꯥꯔꯕ꯭ꯔꯥ? ꯑꯔꯩꯕꯒꯤ ꯂꯣꯛ ꯈꯨꯗꯣ ꯌꯥꯔꯦ꯫ ꯌꯥꯔꯦ꯫ ꯐꯖꯅ ꯐꯥꯎꯔꯅꯤ ꯅꯪ꯫ ꯅꯝꯃꯝꯗꯥꯏ ꯂꯣꯛ ꯈꯨꯔꯛꯏꯗꯨꯅ ꯇꯥꯛꯄꯗꯤ ꯅꯪ ꯐꯖꯅ ꯍꯤꯠ ꯆꯠꯂꯅꯤ ꯁꯤꯗꯤ꯫ ꯍꯧꯖꯤꯛ꯫ ꯉꯥꯏꯈꯣ, push, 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 push. Push, push, push. ꯍꯥꯏꯔꯣ꯫ ꯑꯦꯛꯁꯟ! ꯁꯤ ꯇꯧꯔꯣ꯫ ꯑꯩ ꯁꯤ ꯏꯁꯩꯁꯦ ꯇꯥꯗ꯭ꯔꯤ꯫ ꯃꯥꯅ ꯁꯛꯇꯣꯏꯔꯣ? ꯑꯣ꯫ Three, four. ꯏꯁꯩꯁꯦ ꯄꯣꯁ ꯇꯥ ꯃꯥꯜꯂꯦ꯫ ꯌꯥꯗꯦ꯫ ꯑꯩꯅ ꯍꯥꯏꯕꯅ ꯑꯩ ꯄꯥꯟ ꯇꯥꯒꯅꯤ ꯑꯌꯥꯝꯕ ꯇꯥꯏ꯫ ꯑꯩꯉꯣꯟꯗ ꯃꯨꯟꯅ ꯌꯦꯡꯉꯨꯀꯣ꯫ ꯅꯃꯤꯠꯇꯣ ꯂꯪꯊꯣꯛꯑ ꯌꯦꯡꯉꯣ꯫ ꯑꯩꯈꯣꯏꯒꯤ ꯍꯟꯗꯛ ꯊꯣꯛꯄ ꯁꯥꯗ ꯌꯦꯡꯉꯛꯄ ꯁ꯭ꯇꯥꯏꯜꯗꯣ ꯃꯃꯤꯠꯇꯣ ꯂꯪꯊꯣꯛꯑ ꯌꯦꯡꯉꯣ ꯍꯥꯏꯕ꯫ ꯀꯔꯤꯅꯣ ꯈꯪꯗꯦ꯫ ꯌꯥꯝ ꯍꯩ꯫ ꯁꯤ ꯄꯥꯏꯁꯦ꯫ ꯆꯨꯄꯥꯀ꯭ꯔꯕꯥꯒꯤ ꯇꯥꯏꯞꯇ꯫ ꯇꯧꯋꯦ, ꯇꯧꯋꯦ꯫ ꯆꯦꯜꯂꯤ, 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 ꯆꯦꯜꯂꯤ꯫ ꯑꯁ, ꯈꯨꯗꯩꯅꯦꯕ ꯁꯦꯠꯂꯤꯁꯦ꯫ ꯐꯥꯅ ꯑꯗꯨꯝ ꯌꯦꯡꯉꯒꯅꯤꯀꯣ, ꯃꯥꯅ ꯇꯧꯔꯤꯉꯩꯁꯤꯗ꯫ ꯍꯧꯔꯣ, ꯑꯦꯛꯁꯟ꯫ ꯁꯤ ꯎꯅꯥ ꯑꯝꯇ ꯄꯥꯏꯒꯗꯕ ꯑꯣꯏꯔꯦ꯫ ꯄꯥꯏꯀꯣ꯫ ꯂꯩꯃꯟ ꯆꯟ꯫ ꯍꯥꯏꯐꯦꯠ ꯈꯣꯏꯒꯤ ꯃꯑꯣꯡꯗ ꯈꯪꯕ꯭ꯔꯥ? ꯂꯩ ꯊꯤꯔꯛꯄꯒꯤ ꯃꯇꯥꯡꯒꯤ ꯂꯩ ꯑꯝꯇ ꯂꯧꯊꯠꯂꯣ ꯈꯪꯕ꯭ꯔꯥ? ꯂꯩ ꯇꯛꯊꯠꯂ ꯃꯅꯝ ꯇꯛ ꯅꯝꯃꯣ ꯍꯥꯏꯕ꯫ ꯍꯥꯏꯕꯗꯤ ꯃꯤꯉꯣꯟꯗ ꯌꯦꯡꯕ ꯃꯤ ꯑꯩ ꯅꯣꯛꯄ꯫ ꯐꯥꯔꯦ, ꯌꯥꯗ꯭ꯔꯦ꯫ ꯑꯩ ꯁꯥꯎꯔꯛꯇ ꯍꯦꯔꯣꯁꯦ꯫ ꯃꯥꯏ ꯁꯤꯟꯗꯨꯔꯁꯤꯅ ꯄꯣꯁ ꯌꯥꯝ ꯇꯥꯏ꯫ ꯑꯗꯨꯒ ꯅꯪ ꯔꯦꯞ ꯌꯥꯎꯗꯣꯏ ꯅꯠꯇ꯭ꯔꯣ? ꯌꯥꯎꯗꯣꯏꯅꯦ꯫ ꯔꯦꯞꯇꯣ ꯇꯛ ꯇꯛ ꯊꯤꯖꯤꯟꯒꯗꯕ꯫ ꯔꯦꯞꯇꯣ ꯍꯟꯖꯤꯟ꯫ ꯌꯥꯏꯀꯣ? ꯍꯥꯏꯒꯦ꯫ Okay, action. ꯅꯝꯃꯣ꯫ ꯅꯝꯃꯣ꯫ ꯄꯣꯀꯦꯠꯇ ꯍꯥꯞꯆꯜꯂꯣ ꯍꯥꯏꯁꯤꯅꯤ꯫ ꯔꯦꯁꯇꯨꯔꯦꯟ ꯄ꯭ꯔꯣꯕ꯭ꯂꯦꯝ ꯀꯥꯏ꯫ ꯈꯨꯗꯩꯁꯦ ꯌꯦꯡꯉꯣ꯫ ꯍꯦꯟꯒꯠꯂꯛꯀꯅꯨ꯫ ꯄꯋꯥꯔ ꯈꯤꯇꯪ ꯁꯨꯀꯠꯂꯣ꯫ ꯆꯣꯡꯉꯣ, ꯆꯣꯡꯉꯣ꯫ ꯈꯜꯂꯨ, ꯈꯜꯂꯨ ꯍꯥꯏꯕꯗꯣ꯫ ꯈꯜꯂꯨ, ꯈꯜꯂꯨ꯫ ꯑꯁ, ꯃꯤ ꯌꯥꯝꯃꯦ꯫ ꯃꯣꯏ ꯀꯌꯥꯅꯣ ꯅꯝꯃꯤꯁꯦ? ꯑꯃ, ꯑꯅꯤ, ꯑꯍꯨꯝ, ꯃꯔꯤ, ꯃꯉꯥ, ꯇꯔꯨꯛ, ꯃꯣꯏ ꯇꯔꯨꯛ꯫ ꯈꯤꯇꯪ ꯇꯥꯈꯠꯂꯨꯅꯦ꯫ ꯁꯅꯥꯁꯨ ꯌꯥꯎꯋꯦ ꯃꯣꯏꯗꯣ꯫ Let's go! Cut! ꯁꯤ ꯃꯇꯥꯡꯁꯤꯗꯀꯣ, ꯗꯦꯡ, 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 ꯗꯦꯡ ꯍꯥꯏꯕ ꯃꯇꯥꯡꯁꯦ, ꯑꯩꯈꯣꯏꯒꯤ ꯍꯦꯔꯣꯅ ꯑꯩꯈꯣꯏꯒꯤ ꯃꯣꯏ ꯍꯥꯏꯗꯤ ꯅꯨꯄꯤ ꯑꯉꯥꯡ, ꯑꯉꯥꯡ ꯃꯆꯥꯉꯩꯁꯤꯅ ꯑꯩꯈꯣꯏꯒꯤ ꯌꯥꯝ ꯈꯠꯆꯟꯅꯔꯒꯀꯣ, ꯃꯃꯤꯠ ꯃꯅꯥꯁꯦ ꯂꯪꯊꯣꯛꯑꯒ, ꯄꯨꯁ ꯇꯝꯃꯣ꯫ ꯑꯗꯨꯒ ꯃꯃꯤꯠ ꯃꯅꯥꯁꯦ ꯂꯪꯊꯣꯛꯑꯒ ꯑꯩꯈꯣꯏꯒꯤ ꯀꯩꯅꯣ ꯇꯧꯅꯤꯡꯕꯒꯤ ꯃꯇꯥꯡꯗꯣ꯫ ꯅꯨꯄꯥ ꯎꯔꯒ ꯅꯪꯅꯅꯦ, ꯁꯤ ꯌꯦꯡꯉꯨꯅꯦ꯫ ꯁꯤ ꯃꯃꯤꯠꯁꯤ ꯀꯩꯅꯣ? ꯑꯩꯉꯣꯟꯗ ꯌꯦꯡꯉꯣ꯫ ꯃꯤ ꯌꯦꯡꯉꯣ, ꯅꯪ ꯐꯤꯂꯝ ꯅꯝꯃꯤꯉꯩ ꯌꯦꯡꯉꯣ ꯅꯪ꯫ ꯑꯥꯔꯇꯤꯁ ꯍꯥꯏꯗꯤ ꯗꯥꯏꯔꯦꯛꯇꯔꯗ ꯌꯦꯡꯒꯗꯧꯅꯤ꯫ ꯗꯥꯏꯔꯦꯛꯇꯔꯅ ꯉꯥꯡꯕ ꯈꯛ ꯇꯥꯕꯗꯅꯤ ꯑꯥꯔꯇꯤꯁ, ꯑꯥꯔꯇꯤꯁ ꯍꯥꯏꯁꯦ꯫ ꯀꯔꯤꯅꯣ ꯅꯪ? ꯅꯥꯛ ꯄꯨꯕ ꯇꯥꯏ꯫ ꯅꯥꯛ ꯄꯨꯕ ꯇꯥꯗꯤ꯫ ꯇꯧꯕ꯫ ꯐꯖꯅ ꯅꯅꯥꯛ ꯁꯨꯝ ꯇꯧ꯫ ꯇꯥꯛꯑꯣꯅꯦ꯫ ꯁꯦ, ꯅꯪꯅ ꯍꯧꯖꯤꯛ ꯇꯦꯅꯦ ꯈꯣꯡꯕ ꯃꯇꯥꯡꯁꯦ, ꯅꯪꯒꯤ ꯁꯨꯃꯥꯏꯅ ꯑꯩꯈꯣꯏꯒꯤ ꯃꯣꯏꯁꯦ ꯌꯦꯡꯉ ꯁꯥꯃꯒ ꯑꯩꯈꯣꯏꯒꯤ ꯑꯉꯥꯡ ꯃꯆꯥ ꯃꯆꯥꯉꯩꯁꯤꯅ ꯑꯩꯈꯣꯏ ꯅꯨꯄꯥ ꯀꯣꯏꯅꯅꯤꯡꯉ ꯇꯧꯔꯤꯉꯩꯁꯦ, ꯁꯤꯁꯤꯒꯤ ꯅꯪꯒꯤ ꯍꯥꯏꯐꯦꯠ ꯃꯈꯣꯏ ꯋꯥꯈꯜ ꯑꯃ ꯁꯥꯒꯠꯂꯒ ꯑꯩꯈꯣꯏ ꯁꯨꯃꯥꯏꯅ ꯉꯥꯔ ꯂꯩꯔꯒ, ꯁꯨꯃꯥꯏꯅ ꯉꯥꯔ ꯂꯩꯕꯤ ꯑꯃ ꯂꯩꯗꯥꯏꯅꯦ? ꯑꯗꯨꯒ ꯊꯛ ꯂꯥꯎꯅ ꯊꯛꯀꯅꯤ꯫ ꯑꯗꯨꯒ ꯇꯦꯡꯒꯟ, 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 ꯇꯦꯡꯒꯟ ꯍꯥꯏꯔꯛꯄ ꯃꯇꯥꯡꯁꯦ, ꯌꯦꯟꯕꯥ ꯂꯥꯕꯅ ꯑꯩꯈꯣꯏꯒꯤ ꯌꯦꯟꯕꯤꯗ ꯈꯦꯖꯟꯕ ꯃꯇꯥꯡ ꯑꯃ ꯂꯩꯗꯥꯏꯅꯦ? ꯀꯣ? ꯌꯦꯟꯕꯥ ꯂꯥꯕꯅ ꯌꯦꯟꯕꯤꯗ ꯈꯦꯖꯟꯕ ꯑꯃ, ꯌꯦꯟ ꯂꯥꯕꯅ ꯈꯦꯖꯟꯕꯗꯣ ꯈꯪꯉꯤꯗꯅ? ꯌꯦꯟ ꯂꯥꯕꯅ ꯈꯦꯕ ꯁꯨꯃꯥꯏꯅ ꯇꯧꯔꯒ ꯑꯩꯅ ꯇꯧꯕꯗꯣ, ꯑꯗꯨꯏ ꯃꯇꯥꯡꯗꯣ ꯇꯧꯕꯗꯣ꯫ ꯈꯪꯉꯕ? ꯁꯨꯃꯥꯏꯅ꯫ ꯈꯪꯉꯕ? ꯑꯩꯅ ꯇꯦꯡꯒꯟ, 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 ꯇꯦꯡꯒꯟ ꯍꯥꯏꯕ ꯃꯇꯥꯡꯗꯣ꯫ ꯁꯨꯃꯥꯏꯅ꯫ ꯑꯩꯈꯣꯏ ꯌꯦꯟꯕꯥꯅ ꯈꯦꯖꯟꯕꯗꯨꯅꯤꯀꯣ ꯌꯦꯟꯕꯤꯗ꯫ ꯑꯦꯛꯁꯟ꯫ ꯍꯧꯖꯤꯜꯂꯣ꯫ ꯀꯝ ꯑꯣꯟ꯫ ꯑꯗꯩꯗꯤ ꯍꯧꯖꯤꯛ ꯇꯦꯔꯦ ꯍꯥꯏꯗꯣ ꯍꯥꯏꯕꯗꯣ ꯉꯥꯛꯇꯪ ꯋꯥꯈꯜꯗ ꯃꯥꯒꯤ ꯀꯩꯅꯣ ꯁꯥꯔꯒ, ꯑꯗꯨꯒ ꯃꯩꯇꯩꯒꯤ ꯖꯒꯣꯏ ꯁ꯭ꯇꯥꯏꯜ ꯑꯃꯗ ꯉꯥꯛꯇꯪꯒꯗꯕ꯫ ꯈꯪꯉꯕ? ꯑꯌꯦꯡꯕꯁꯤꯡ ꯌꯥꯝ ꯐ꯭ꯂꯥꯁ ꯑꯣꯟ ꯇꯧꯕ꯫ ꯐꯖꯅ ꯑꯩꯈꯣꯏꯒꯤ ꯅꯪꯅ ꯐꯖꯅ ꯅꯩꯒꯗꯕ꯫ ꯌꯥꯔꯦ, ꯌꯥꯔꯦ꯫ ꯀꯣ, ꯊꯥꯔꯒꯦ꯫ ꯌꯥꯔꯦ꯫ ꯑꯦꯛꯁꯟ! ꯍꯥꯏꯈꯣꯡꯗꯣ꯫ ꯉꯥꯔꯣ, ꯑꯩꯅ ꯋꯥꯈꯜ ꯈꯟꯕꯗꯣ꯫ ꯑꯃꯗꯣ ꯉꯥꯁꯜꯂꯣ, ꯅꯈꯨꯠ ꯑꯃꯗꯣ ꯃꯈꯥ ꯊꯝꯃꯨ꯫ ꯅꯈꯨꯠ ꯈꯨꯅꯤꯡꯗꯣ ꯃꯈꯥ ꯊꯝꯃꯨꯅꯦ꯫ ꯑꯃꯗꯣ ꯃꯈꯥ ꯊꯝꯃꯣ꯫ ꯃꯃꯤꯠꯀ ꯎꯏꯊꯕ ꯋꯥꯅꯤ꯫ ꯖꯒꯣꯏ, ꯖꯒꯣꯏ ꯃꯇꯦꯛ ꯑꯃ ꯍꯥꯞꯆꯜꯂꯣ꯫ ꯑꯗꯨꯏ ꯃꯇꯥꯡ ꯖꯒꯣꯏ, ꯖꯒꯣꯏ ꯁꯥꯕꯗꯣ꯫ ꯂꯥꯏ ꯍꯔꯥꯎꯕ ꯖꯒꯣꯏꯗꯣ꯫ ꯊꯣꯏꯕꯤ ꯖꯒꯣꯏ ꯑꯃ ꯇꯧꯔꯣ꯫ ꯅꯪ ꯔꯦꯞ ꯁꯦꯝꯗꯥꯏꯅꯦ? ꯀꯦꯃꯦꯔꯥꯃꯦꯟꯁꯦ ꯊꯤ ꯅꯩꯍꯦ꯫ ꯁꯤꯗꯤ ꯀꯦꯃꯦꯔꯥꯃꯦꯟ ꯑꯃ ꯅꯨꯡꯉꯥꯏꯍꯦ꯫ ꯀꯦꯃꯦꯔꯥ ꯃꯌꯥꯝꯁꯦ ꯀꯩꯅꯣ? ꯔꯦꯀꯣꯔꯠ ꯊꯨꯒꯥꯏꯔꯅꯤꯒ꯫ ꯃꯌꯥꯝ ꯄꯨꯟꯅ ꯚꯤꯗꯤꯑꯣꯁꯦ ꯌꯦꯡꯃꯤꯟꯅꯈ꯭ꯔꯦ꯫ ꯑꯗꯣ ꯚꯤꯗꯤꯑꯣꯁꯦ ꯌꯥꯝ ꯅꯨꯡꯉꯥꯏ ꯑꯩꯒꯤ ꯑꯣꯏꯅꯗꯤ꯫ ꯑꯗꯨꯒ ꯁꯤꯗ ꯀꯦꯃꯦꯔꯥꯃꯦꯟ ꯑꯣꯏꯔꯤꯁꯦ, ꯁꯤꯒꯤ ꯃꯥꯏ ꯀꯦꯃꯦꯔꯥ ꯈꯨꯅꯝꯁꯦ ꯑꯃꯗ ꯑꯃꯨꯛ ꯅꯝꯁꯤꯟꯕ, ꯑꯃꯗ ꯑꯃꯨꯛ ꯆꯠꯄ, ꯋꯥ ꯐꯅꯌꯥꯝ ꯋꯥꯔꯝꯅꯤ꯫ ꯑꯗꯣ ꯀꯦꯃꯦꯔꯥꯃꯦꯟꯁꯦ ꯃꯊꯪꯗꯤ ꯀꯅꯥꯅꯣ ꯍꯥꯏꯕꯗꯣ ꯈꯪꯅꯤꯡꯉꯦ꯫ ꯑꯗꯣ ꯀꯦꯃꯦꯔꯥꯃꯦꯟꯁꯨ ꯎꯠꯄꯤꯔꯛꯑꯣ ꯃꯊꯪꯗꯗꯤ꯫ ꯑꯗꯣ ꯁꯤꯗꯤ ꯍꯧꯔꯛꯇ ꯉꯥꯏꯔꯤꯉꯩꯒꯤ ꯚꯤꯗꯤꯑꯣꯅꯤꯀꯣ ꯃꯣꯏꯁꯦ꯫ ꯑꯗꯣ ꯍꯧꯖꯤꯛꯅ ꯍꯦꯟꯅ ꯅꯨꯡꯉꯥꯏꯕꯗꯤ ꯍꯦꯜꯂꯕꯅꯦ꯫ ꯑꯗꯣ ꯑꯗꯨꯁꯤꯡꯗꯨ ꯌꯦꯡꯅꯕ ꯑꯩ ꯆꯦꯅꯦꯜꯒꯤ ꯗꯤꯁꯀ꯭ꯔꯤꯞꯁꯟꯗ ꯂꯤꯡꯛ ꯍꯥꯞꯆꯔꯝꯒꯦ, ꯑꯗꯨꯒ ꯚꯤꯗꯤꯑꯣꯁꯤꯒꯤ ꯂꯤꯡꯛꯁꯨ ꯍꯥꯞꯆꯔꯝꯒꯦ, ꯑꯗ ꯆꯪꯉꯒ ꯑꯗꯨꯝ ꯌꯦꯡꯕꯤꯌꯣ꯫ ꯑꯗꯣ ꯑꯩꯅ ꯁꯤꯗ ꯈꯨꯗꯩ ꯁꯦꯠꯂꯦꯅ ꯍꯦꯛ ꯍꯦꯛ ꯅꯣꯛꯏꯁꯦ ꯑꯇꯩ ꯀꯩꯝꯇ ꯅꯠꯇꯦꯕ꯫ ꯅꯍꯥꯟꯋꯥꯏ ꯇꯇꯣꯡꯕ ꯗ ꯒ꯭ꯔꯦꯠꯇ ꯃꯥꯜꯂꯦ, ꯑꯗꯨꯗ ꯀꯥꯏꯀꯨꯒ ꯒꯣꯀꯨꯜꯒ ꯏꯁꯤꯡ ꯆꯣꯠꯄꯒꯤ ꯁꯤꯟ ꯑꯃ ꯌꯥꯎꯕꯅꯦꯕ꯫ ꯑꯗꯨꯗ ꯐꯨꯔꯤꯠꯅ ꯃꯣꯏ ꯑꯅꯥꯟꯕ ꯂꯤꯠꯂꯒ ꯃꯈꯥꯁꯦ ꯈꯨꯗꯩ ꯁꯦꯠꯂ ꯂꯩꯔꯝꯕꯗꯣ, ꯑꯗꯨꯗꯣ ꯅꯤꯡꯁꯤꯡꯉꯛꯄ, ꯑꯗ ꯅꯣꯛꯅꯤꯡꯉꯤꯅꯦꯕ ꯑꯩꯁꯦ꯫ ꯑꯗꯣ ꯑꯩꯒꯤ ꯆꯦꯅꯦꯜꯁꯤꯗ ꯅꯧꯅ ꯆꯪꯉꯛꯄ ꯑꯣꯏꯔꯒꯅ, ꯑꯩꯒꯤ ꯚꯤꯗꯤꯑꯣꯁꯦ ꯑꯍꯥꯟꯕ ꯌꯦꯡꯕ ꯑꯣꯏꯔꯒꯅ ꯁꯕꯁꯀ꯭ꯔꯥꯏꯕ ꯇꯧꯕꯤꯔꯝꯃꯣ, ꯑꯗꯨꯒ ꯕꯦꯜ ꯕꯇꯟꯗ ꯅꯝꯕꯤꯔꯝꯃꯣ ꯑꯅꯧ ꯑꯅꯧꯕ ꯚꯤꯗꯤꯑꯣ ꯂꯥꯛꯄ ꯈꯪꯅꯅꯕꯒꯤꯗꯃꯛꯇ꯫ ꯑꯃꯁꯨꯡ ꯚꯤꯗꯤꯑꯣꯁꯤ ꯅꯨꯡꯉꯥꯏꯔꯒꯗꯤ ꯂꯥꯏꯛ ꯅꯝꯕꯤꯔꯝꯃꯣ, ꯅꯨꯡꯉꯥꯏꯇ꯭ꯔꯒꯗꯤ ꯗꯤꯁꯂꯥꯏꯛ ꯅꯝꯕꯤꯔꯝꯃꯣ꯫ ꯉꯁꯤꯒꯤ ꯑꯣꯏꯅꯗꯤ ꯄꯨꯝꯅꯃꯛꯄꯨ ꯄꯥꯟꯊꯣꯏꯕꯅ ꯈꯨꯔꯨꯝꯖꯔꯤ꯫